ꯍꯜꯂꯣ ꯃꯌꯥꯝ, ꯑꯩ ꯃꯤꯡ ꯗꯣꯛꯇꯔ ꯀꯦꯕꯣꯟ꯫ ꯉꯁꯤ ꯃꯌꯥꯝ ꯃꯄꯥꯟ ꯂꯝꯗ ꯇꯝꯂꯤꯕ ꯅꯠꯇ꯭ꯔꯒ ꯇꯝꯗꯣꯏꯕ ꯑꯉꯥꯡꯁꯤꯡꯒꯤ ꯈꯤꯇꯪ ꯅꯣꯂꯦꯖ ꯑꯣꯏꯅꯕ ꯑꯃꯁꯨꯡ MCI ꯊꯥꯕꯁꯤ ꯀꯔꯤꯅꯣ ꯍꯥꯏꯕꯁꯤꯒꯤ ꯃꯇꯥꯡꯗ ꯑꯩ ꯚꯤꯗꯤꯑꯣ ꯃꯆꯥ ꯑꯃꯇꯪ ꯄꯨꯖꯔ ꯂꯥꯛꯏ꯫ ꯉꯁꯤ ꯑꯩ ꯗꯣꯛꯇꯔ ꯑꯃꯁꯨꯡ ꯗꯣꯛꯇꯔ ꯅꯤꯔꯟꯗꯥꯒ ꯉꯁꯤ ꯁꯤꯗ ꯂꯩꯃꯤꯟꯅꯔꯤ꯫ ꯑꯗꯣ ꯃꯣꯏꯗꯩꯁꯨ ꯃꯌꯥꯝ ꯈꯤꯇꯪ ꯑꯥꯏꯗꯤꯌꯥꯗꯣ ꯈꯤꯇꯪ ꯃꯣꯏꯗ ꯍꯪꯉꯒ ꯃꯣꯏꯗꯒꯤ ꯀꯔꯤ ꯀꯥꯟꯅꯕ ꯂꯧꯕ ꯌꯥꯏ ꯍꯥꯏꯕꯗꯨꯁꯨ ꯌꯦꯡꯃꯤꯟꯅꯔꯁꯤ꯫ ꯐꯥꯔꯁꯇ ꯑꯝꯇꯪ ꯏꯟꯇ꯭ꯔꯣ ꯑꯝꯇ ꯄꯤꯕꯤꯌꯨꯅꯦ꯫ ꯑꯩꯒꯤ ꯃꯤꯡ ꯇꯤꯌꯥꯔꯥ ꯋꯥꯍꯦꯡꯕꯝ, ꯃꯨꯅꯣ ꯃꯦꯗꯤꯀꯦꯜ ꯀꯣꯂꯦꯖ ꯑꯦꯟ ꯍꯣꯁꯄꯤꯇꯥꯜ ꯀꯣ꯫ ꯕꯪꯒ꯭ꯂꯥꯗꯦꯁ꯫ ꯕꯪꯒ꯭ꯂꯥꯗꯦꯁ, ꯙꯥꯀꯥꯗ꯫ ꯙꯥꯀꯥꯗ, ꯑꯣꯀꯦ꯫ ꯙꯥꯀꯥ ꯌꯨꯅꯤꯚꯔꯁꯤꯇꯤꯅ ꯀꯣꯟꯕ ꯍꯥꯏꯇꯥꯔꯦ꯫ ꯑꯗꯨꯒ ꯑꯩꯒꯤ ꯃꯤꯡꯅ ꯅꯤꯔꯟꯗꯥ ꯁꯥꯄꯝ꯫ ꯕꯪꯒ꯭ꯂꯥꯗꯦꯁꯇ ꯂꯣꯏꯖꯔꯛꯑꯦꯀꯣ, ꯏꯁꯇꯔꯟ ꯃꯦꯗꯤꯀꯦꯜ ꯀꯣꯂꯦꯖ ꯑꯦꯟ ꯍꯣꯁꯄꯤꯇꯥꯜꯗ, ꯀꯣꯃꯤꯂꯥꯗ ꯂꯣꯏꯖꯔꯛꯑꯦ ꯑꯩ꯫ ꯑꯗꯣ ꯑꯩꯅ ꯐꯥꯔꯁ ꯀꯣꯏꯁꯟꯁꯦ ꯁꯤꯁꯇꯔꯗ ꯍꯪꯖꯔꯒꯦꯀꯣ꯫ ꯍꯥꯏꯗꯤ ꯁꯤꯁꯇꯔꯅ ꯀꯣꯂꯦꯖꯀꯤꯀꯣ, ꯍꯥꯏꯗꯤ ꯇꯝꯃꯛꯄꯁꯤꯗ ꯀꯣꯂꯦꯖꯀꯤ ꯍꯥꯏꯗꯤ ꯁꯨꯝ ꯐꯦꯁꯤꯂꯤꯇꯤꯁ ꯂꯩꯗꯅ, ꯅꯠꯇ꯭ꯔꯁꯨ ꯍꯣꯁꯇꯦꯜꯗꯕꯨ ꯑꯣꯏꯔꯣ, ꯑꯗꯣ ꯍꯥꯏꯗꯤ ꯑꯉꯥꯡꯗ ꯀ꯭ꯂꯤꯅꯤꯀꯦꯜ ꯅꯨꯡ ꯑꯣꯏꯔꯣ, ꯂꯥꯏꯔꯤꯛ ꯇꯝꯕꯒꯤ ꯄ꯭ꯔꯣꯚꯥꯏꯗꯇꯣ ꯐꯖꯅ ꯄꯤꯕꯤꯕ꯭ꯔꯥ, ꯀꯃꯥꯏ ꯀꯃꯥꯏꯅ ꯇꯧꯏ ꯍꯥꯏꯕꯗꯨꯁꯨ ꯈꯤꯇꯪ ꯑꯗꯨꯒꯤ ꯃꯇꯥꯡꯗ ꯏꯟꯐꯣꯔꯝ꯫ ꯍꯣꯏ, ꯑꯗꯨꯕꯨꯗꯤ ꯐꯖꯅ ꯑꯗꯨꯝ ꯄꯤꯔꯦꯀꯣ꯫ ꯍꯥꯏꯗꯤ ꯑꯗꯨꯝ ꯆꯪꯕꯒ ꯑꯗꯨꯝ ꯁꯤꯅꯤꯌꯔꯁꯤꯡ ꯂꯩꯔꯝꯕ ꯌꯥꯏꯀꯣ꯫ ꯑꯗꯨꯅ ꯑꯣꯖꯥꯁꯤꯡꯒꯤ ꯍꯦꯜꯞ ꯂꯧꯔꯒꯀꯣ, ꯀꯩꯀꯩ ꯂꯥꯏꯔꯤꯛ ꯂꯧꯒꯅꯤ, ꯑꯗꯒꯤꯗꯤ ꯀꯃꯥꯏꯅ ꯄꯣꯠ ꯆꯩ ꯂꯩꯗꯅꯀꯣ, ꯂꯥꯏꯔꯤꯛꯀ ꯃꯔꯤ ꯂꯩꯅꯕꯗꯣ ꯀꯩꯀꯩ ꯑꯩꯈꯣꯏ ꯂꯩꯒꯅꯤ ꯈꯣꯠꯀꯅꯤ ꯑꯗꯨꯕꯨꯗꯤ ꯑꯗꯨꯝ ꯍꯥꯏꯅꯔꯅꯤ꯫ ꯑꯗꯨꯒ ꯑꯗꯨ ꯃꯉꯥꯏ, ꯑꯗꯨ ꯅꯠꯇꯕ ꯑꯗꯨꯝ ꯍꯥꯏꯗꯤ ꯀꯣꯂꯦꯖꯇ ꯑꯗꯨꯝ ꯁꯤꯅꯤꯌꯔꯁꯤꯡꯒꯤ ꯍꯦꯜꯞ ꯂꯧꯕꯗꯨ ꯈꯛꯇꯅꯦ꯫ ꯑꯗꯨꯝ ꯍꯥꯏ, ꯍꯣꯏ꯫ ꯈꯤꯇꯪ ꯅꯛꯁꯜꯂꯛꯀꯦ꯫ ꯍꯣꯏ, ꯄꯦꯔꯦꯟꯁꯈꯩꯅ ꯊꯤꯟꯕ ꯈꯣꯠꯄ ꯆꯪꯕꯤꯔꯅꯤ꯫ ꯑꯗꯨꯒ ꯑꯗꯨꯃꯥꯏꯅꯀꯣ, ꯑꯗꯨ ꯒꯦꯁ ꯍꯥꯎꯁꯀꯨꯝꯕ ꯂꯩꯔꯅꯤ, ꯑꯗꯣ ꯄꯦꯔꯦꯟꯁ ꯂꯩꯔꯅꯤ ꯑꯗꯨꯗ꯫ ꯑꯗꯨꯒ ꯑꯗꯨꯝ ꯀꯩꯝꯇ, ꯑꯗꯨ ꯂꯥꯏꯔꯤꯛꯀꯤ ꯃꯔꯝꯗꯗꯤ ꯑꯗꯨꯝ ꯂꯣꯏ ꯅꯨꯡꯉꯥꯏ ꯍꯥꯏꯇꯥꯔꯦꯀꯣ, ꯂꯣꯏ ꯐꯪꯒꯅꯤ꯫ ꯑꯗꯣ ꯑꯩ ꯃꯊꯪꯁꯦ ꯁꯤꯁꯇꯔꯗ ꯍꯪꯉꯦ, ꯍꯥꯏꯗꯤ ꯕꯪꯒ꯭ꯂꯥꯗꯦꯁ ꯉꯥꯛꯇ ꯑꯣꯏꯔꯕꯅꯤꯀꯣ꯫ ꯀꯣꯏꯁꯟꯁꯦ ꯑꯗꯨꯝ ꯑꯩ ꯑꯜꯇꯔꯅꯦꯠꯇ ꯍꯪꯖꯔꯒꯦꯕ꯫ ꯌꯥꯏ꯫ ꯑꯗꯣ ꯁꯤꯁꯇꯔꯗ ꯑꯩꯅ ꯍꯪꯖꯅꯤꯡꯉꯤꯁꯦ, ꯕꯪꯒ꯭ꯂꯥꯗꯦꯁꯇ ꯇꯝꯕꯁꯦꯀꯣ, ꯍꯥꯏꯗꯤ ꯑꯉꯥꯡꯈꯩꯒꯤ ꯃꯣꯏꯁꯦ ꯍꯥꯏꯗꯤ ꯅꯣꯡꯃꯒꯤ ꯑꯣꯏꯔꯣ, ꯅꯠꯇ꯭ꯔꯒꯅ ꯍꯥꯏꯗꯤ ꯊꯥ ꯑꯃꯒꯤ ꯑꯣꯏꯔꯁꯨꯀꯣ, ꯃꯣꯏ ꯁꯨꯝ ꯗꯦꯂꯤ ꯕꯖꯦꯠꯁꯦ ꯁꯨꯝ ꯔꯐꯂꯤ ꯀꯌꯥꯃꯨꯛꯅꯒ ꯀꯣꯟꯅꯩ ꯍꯥꯏꯕꯗꯨꯒꯤ ꯗꯦꯂꯤ ꯕꯖꯦꯠꯁꯦ ꯑꯩꯈꯣꯏꯅ ꯈꯔ ꯅꯧꯔꯤꯉꯩꯗꯗꯤꯀꯣ, ꯅꯧꯔꯤꯉꯩꯗꯗꯤ 5K or 6K ꯁꯨꯃꯥꯏꯅ ꯌꯥꯅꯕ ꯑꯗꯨꯝ ꯁꯤꯜꯂꯛꯑꯦꯕꯀꯣ꯫ ꯗꯦꯂꯤ ꯕꯖꯦꯠꯇꯤ ꯃꯁꯥꯅ ꯁꯤꯖꯤꯟꯅꯕꯒꯤ ꯆꯥꯡꯗꯨꯗꯤ ꯃꯥꯅꯦ, ꯃꯥꯅꯦ꯫ ꯃꯉꯣꯟꯗ ꯂꯩꯖꯔꯦꯕ꯫ ꯑꯗꯨꯒ ꯈꯔ ꯐꯥꯏꯅꯦꯜ ꯌꯔꯒꯨꯝꯕ ꯂꯥꯛꯑꯀꯥꯟꯗꯗꯤ, ꯀ꯭ꯂꯤꯅꯤꯀꯦꯜ ꯄꯣꯁꯇꯤꯡ ꯂꯥꯛꯄ ꯃꯇꯝꯗꯗꯤꯅꯦ, ꯕꯖꯦꯠꯁꯦ 10K ꯁꯨꯃꯥꯏꯅ ꯌꯧꯅ ꯑꯗꯨꯝ ꯁꯤꯖꯤꯟꯅꯩ꯫ ꯑꯣꯀꯦ, ꯑꯣꯀꯦ, ꯑꯣꯀꯦ꯫ ꯑꯗꯣ ꯃꯊꯪ ꯀꯣꯏꯁꯟꯁꯦ ꯑꯩ ꯁꯤꯁꯇꯔ ꯇꯤꯌꯥꯔꯥꯗ ꯍꯪꯖꯔꯒꯦ꯫ ꯑꯗꯣ ꯁꯤꯁꯇꯔꯅ ꯍꯥꯏꯗꯤ ꯀꯟꯇ꯭ꯔꯤꯁꯦ, ꯍꯥꯏꯗꯤ ꯀꯟꯇ꯭ꯔꯤꯁꯤ ꯃꯇꯥꯡꯗ, ꯀꯟꯇ꯭ꯔꯤꯁꯦ ꯁꯦꯐ ꯑꯣꯏꯕ꯭ꯔꯥ ꯑꯃꯁꯨꯡ ꯍꯥꯏꯗꯤ ꯀꯟꯇ꯭ꯔꯤꯁꯤꯒꯤ ꯃꯤꯅ ꯀꯃꯥꯏꯅ ꯇꯧꯏ ꯍꯥꯏꯕꯗꯣ ꯑꯗꯨꯒꯤ ꯈꯤꯇꯪ ꯏꯟꯐꯣ ꯑꯝꯇ ꯄꯤꯕꯤꯌꯨꯅꯦ꯫ ꯁꯦꯐꯇꯤ ꯑꯣꯏꯌꯦꯅ ꯈꯟꯖꯩꯀꯣ ꯑꯩꯅ꯫ ꯀꯩꯒꯤꯅꯣ ꯍꯥꯏ, ꯁꯦꯐꯇꯤ ꯑꯣꯏꯌꯦꯅ ꯈꯟꯖꯩꯌꯦꯕꯀꯣ꯫ ꯀꯩꯒꯤꯅꯣ ꯍꯥꯏꯕ ꯃꯇꯝꯗ ꯃꯤꯒꯤ ꯍꯥꯏꯗꯤ ꯃꯦꯟꯇꯦꯂꯤꯇꯤꯁꯦ ꯑꯗꯨꯝ ꯐꯕ꯭ꯔꯅꯗꯤ ꯈꯜꯂꯦ꯫ ꯍꯣꯏ, ꯐꯠꯇꯕꯕꯨꯗꯤ ꯑꯗꯨꯝ ꯌꯥꯎꯕ ꯇꯥꯕꯅꯤ ꯃꯁꯥꯅꯀꯣ꯫ ꯑꯗꯨꯒ ꯑꯩꯈꯣꯏꯒꯤ ꯅꯨꯄꯤꯒꯤ ꯑꯣꯏꯅꯗꯤ ꯑꯥꯗꯀꯣ ꯗ꯭ꯔꯦꯁꯤꯡ ꯀꯩꯀꯥꯗꯁꯨ, ꯍꯥꯏꯗꯤ ꯂꯩꯗꯅꯀꯣ, ꯑꯥꯗ ꯑꯗꯨꯝ ꯀꯨꯔꯇꯥ ꯅꯨꯡꯇꯥ ꯁꯦꯠꯂ ꯈꯣꯠꯂꯒ ꯂꯩꯗꯣꯏꯅꯤꯅ ꯑꯗꯨꯝ ꯁꯦꯐꯇꯤ ꯑꯣꯏꯌꯦꯅ ꯈꯜꯂꯦ꯫ ꯑꯗꯨ ꯃꯊꯛꯇ ꯑꯗꯨꯝ ꯑꯩꯈꯣꯏꯒꯤ ꯆꯠꯃꯤꯟꯅꯕ ꯑꯩꯈꯣꯏꯒꯤ ꯃꯩꯇꯩ ꯃꯆꯥꯁꯤꯡꯁꯨ ꯑꯗꯨꯝ ꯁꯦꯟꯅꯕꯤꯕꯅꯦꯕ, ꯑꯩꯈꯣꯏ ꯅꯨꯄꯤꯅꯤꯅꯀꯣ ꯔꯤꯛꯁ ꯈꯔ ꯂꯩꯗꯅꯀꯣ꯫ ꯑꯗꯨꯅ ꯑꯗꯨꯝ ꯁꯦꯟꯅꯕꯤ ꯍꯥꯏꯇꯥꯔꯦ꯫ ꯑꯗꯨꯝ ꯁꯦꯐꯇꯤ ꯑꯣꯏ, ꯃꯤ ꯐꯠꯇꯕ ꯀꯩꯁꯨ ꯑꯣꯏꯗꯦ ꯑꯩꯒꯤ ꯋꯥꯈꯜꯗ꯫ ꯑꯗꯣ ꯑꯩ ꯁꯤꯒꯤ ꯍꯥꯏꯗꯤ ꯁꯤꯁꯇꯔꯗ ꯑꯃꯨꯛ ꯍꯪꯖꯔꯒꯦꯀꯣ꯫ ꯁꯤꯁꯇꯔꯅ ꯀꯟꯇ꯭ꯔꯤꯁꯤꯗ ꯍꯥꯏꯗꯤ ꯂꯝꯁꯦ ꯍꯥꯏꯗꯤ ꯂꯩꯗꯅ, ꯂꯝꯁꯤꯗ ꯌꯥꯝꯅ ꯁꯨꯝ ꯄꯥꯝꯖꯕ ꯀ꯭ꯋꯥꯂꯤꯇꯤ ꯍꯥꯏꯔꯣ, ꯍꯥꯏꯗꯤ ꯑꯩꯈꯣꯏ ꯁ꯭ꯋꯥꯏꯗ ꯇꯧꯍꯟꯅꯤꯡꯕ ꯅꯠꯇ꯭ꯔꯁꯨ ꯂꯝꯁꯤꯒꯤ ꯐꯠꯇꯕ ꯄꯣꯏꯟ ꯑꯃ ꯍꯥꯏꯔꯣꯅꯦꯀꯣ, ꯅꯨꯡꯉꯥꯏꯇꯕ ꯑꯣꯏꯔꯣ ꯁꯤꯁꯇꯔꯗ, ꯑꯗꯨ ꯑꯣꯏꯔꯁꯨ ꯑꯝꯇꯪ ꯁꯤꯌꯔ ꯇꯧꯕꯤꯌꯨꯅꯦ꯫ ꯂꯝꯁꯤꯒꯤ ꯀꯩꯅꯣ ꯍꯥꯏꯇꯥꯔꯒꯗꯤ ꯃꯣꯏꯒꯤ ꯁꯥꯇ꯭ꯔꯁꯦ, ꯑꯩꯈꯣꯏꯒꯤ ꯕꯦꯡꯒꯂꯤ ꯐ꯭ꯔꯦꯟꯁꯈꯩꯁꯦ, ꯃꯣꯏꯒꯤ ꯐꯕ ꯍꯥꯏ, ꯑꯣꯖꯥꯅ ꯁꯤꯃ ꯍꯥꯏꯈꯤꯕ ꯃꯇꯝꯗꯅꯦ, ꯃꯣꯏꯁꯦ ꯀꯤꯅ ꯆꯠꯂꯦꯕꯀꯣ꯫ ꯑꯗꯨꯃꯗꯤ ꯍꯥꯏꯗꯤ ꯌꯥꯏ ꯌꯥꯗꯦ ꯍꯥꯏꯕꯗꯨꯒꯤ ꯃꯊꯛ, ꯑꯗꯨꯒꯤ ꯅꯠꯇꯕꯤꯗ ꯑꯣꯖꯥꯅ ꯁꯤ ꯌꯥꯗꯦ ꯍꯥꯏꯈꯤꯕ ꯃꯇꯝꯗꯅꯦ, ꯃꯣꯏꯁꯦ ꯇꯧꯗꯦꯕ꯫ ꯑꯗꯨꯃꯇꯪꯗꯤ ꯐꯩꯌꯦꯅ ꯈꯜꯂꯦ꯫ ꯑꯗꯨꯒ ꯁꯤꯁꯨ ꯔꯦꯁꯄꯦꯛꯅꯦ ꯃꯣꯏꯒꯤꯗ꯫ ꯕꯪꯒ꯭ꯂꯥꯗꯦꯁꯀꯤ ꯈ꯭ꯋꯥꯏ ꯀꯩꯅꯣ ꯍꯥꯏꯇꯥꯔꯒꯗꯤꯅꯦ, first impression is the last impressionꯁꯦ꯫ ꯁꯤꯃꯗꯤ ꯈ꯭ꯋꯥꯏꯗꯒꯤ ꯀꯩꯅꯣꯅꯦꯕ ꯍꯥꯏꯇꯥꯔꯦ꯫ ꯑꯗꯣ ꯑꯩ ꯁꯤ ꯅꯦꯛꯁ ꯀꯣꯏꯁꯟꯁꯦ ꯍꯥꯏꯗꯤ ꯅꯣꯏꯕꯥꯅꯤꯃꯛꯇ ꯍꯪꯖꯒꯦꯕ꯫ ꯑꯗꯣ ꯍꯥꯏꯗꯤ ꯕꯪꯒ꯭ꯂꯥꯗꯦꯁꯁꯦꯀꯣ, ꯁꯤꯗ ꯍꯥꯏꯗꯤ ꯃꯄꯥꯟ ꯂꯝ, ꯕꯪꯒ꯭ꯂꯥꯗꯦꯁ ꯑꯣꯏꯔꯣ ꯑꯦꯅꯤ ꯑꯣꯏꯔꯣ, ꯃꯄꯥꯟ ꯂꯝꯗ ꯆꯍꯤ 5 ꯂꯩꯔꯛꯄ ꯍꯥꯏꯕꯁꯦ ꯑꯗꯨꯝ ꯁ꯭ꯇ꯭ꯔꯒꯜꯗꯤ ꯊꯦꯡꯅꯗꯧ ꯂꯩꯔꯕꯅꯦꯕ꯫ ꯑꯗꯣ ꯁꯤꯗ ꯁꯤꯁꯇꯔ ꯍꯣꯏꯅ ꯍꯥꯏꯗꯤ ꯁꯨꯝ ꯈꯔ ꯋꯥꯈꯤꯕꯀꯣ, ꯁꯨꯝ ꯅꯨꯡꯉꯥꯏꯈꯤꯗꯕ ꯍꯥꯏꯇꯥꯔꯦꯀꯣ, ꯑꯗꯨꯝꯕ ꯍꯥꯏꯗꯤ ꯇꯥꯡꯀꯛ ꯑꯝꯇꯪ ꯍꯥꯏꯗꯤ ꯁꯤꯌꯔ ꯇꯧꯕꯤꯌꯨꯅꯦ꯫ ꯋꯥꯕ ꯍꯥꯏꯁꯦ ꯑꯇꯣꯞꯄ ꯃꯇꯥꯡꯗꯗꯤ ꯑꯩꯈꯣꯏꯁꯦ ꯋꯥꯅꯤꯡꯉꯥꯏꯗꯤ ꯀꯩꯁꯨ ꯂꯩꯇꯦꯕꯀꯣ꯫ ꯂꯥꯏꯔꯤꯛ ꯄꯥꯕꯒ ꯑꯗꯩ ꯑꯦꯛꯖꯥꯝ ꯊꯥꯕ ꯑꯗꯨꯝ ꯃꯉꯥꯏꯔꯦ ꯑꯩꯈꯣꯏꯅ ꯋꯥꯗꯣꯏꯁꯦ, ꯅꯠꯇ꯭ꯔꯅꯦ? ꯑꯗꯨꯅ ꯑꯦꯛꯖꯥꯝ ꯊꯥꯕ ꯃꯇꯝꯗ, ꯍꯣꯏ, ꯑꯩꯈꯣꯏꯅ ꯍꯧꯖꯤꯛ ꯍꯥꯏꯁꯦ, ꯏꯃꯥꯟꯅꯕꯤꯗꯨꯅꯁꯨ ꯍꯥꯏꯈꯤꯕꯗꯣ, ꯀꯩꯅꯣ ꯇꯧꯕꯗꯣ, ꯑꯣꯖꯥꯒꯤ ꯏꯝꯄ꯭ꯔꯦꯁꯟꯁꯦ, ꯏꯝꯄ꯭ꯔꯦꯁꯟꯁꯤꯗ ꯊꯤꯈꯤ ꯇꯥꯔꯒꯗꯤ ꯃꯤꯁꯦ ꯑꯗꯨꯝ ꯍꯥꯏꯗꯤ ꯕꯦꯛ ꯊꯝꯕꯤꯕꯒꯤ ꯇꯥꯏꯞ ꯑꯃ ꯃꯣꯏꯗ ꯆꯠꯂꯦꯕꯀꯣ꯫ ꯑꯗꯣ ꯍꯣꯏ, ꯕꯦꯛ ꯂꯩꯈꯤ ꯇꯥꯔ, ꯃꯥꯅ ꯐꯖꯅ ꯑꯍꯥꯟꯕꯗ ꯏꯝꯄ꯭ꯔꯦꯁꯟ ꯊꯤꯈꯤ ꯇꯥꯔꯒꯁꯨ, ꯃꯥꯅ ꯍꯣꯠꯅꯩ ꯍꯥꯏꯕ ꯄꯣꯠꯇꯨꯗꯤ ꯑꯣꯖꯥꯗꯨꯗ ꯎꯍꯟꯒꯗꯕꯅꯦꯕꯀꯣ꯫ ꯑꯩꯅ ꯍꯥꯏꯖꯅꯤꯡꯉꯤꯁꯦ, ꯍꯥꯏꯗꯤ ꯑꯦꯇꯦꯟꯗꯦꯟꯁ ꯐꯖꯅ ꯆꯠꯄꯤꯕꯀꯣ, ꯍꯥꯏꯗꯤ ꯀꯣꯂꯦꯖ ꯑꯥꯗꯒꯤ ꯅꯣꯟꯖꯕ, ꯑꯗꯨ ꯃꯣꯏꯗꯤ ꯔꯦꯁꯄꯦꯛꯁꯦ ꯌꯥꯝ ꯊꯤꯅ ꯃꯦꯇꯔ ꯇꯧꯋꯦꯕ꯫ ꯑꯗꯨꯗꯨꯃꯗꯤ ꯇꯧꯍꯟꯅꯤꯡꯉꯦ꯫ ꯑꯗꯨ ꯁꯤꯁꯇꯔꯁꯨ ꯑꯝꯇꯪ ꯍꯥꯏꯕꯤꯌꯨꯅꯦ, ꯍꯥꯏꯗꯤ ꯋꯥꯕꯁꯦ, ꯕꯪꯒ꯭ꯂꯥꯗꯦꯁꯀꯤ ꯋꯥꯕꯁꯦ ꯑꯦꯛꯖꯥꯝꯁꯦ꯫ ꯀꯩꯒꯤꯅꯣ ꯍꯥꯏꯕ ꯃꯇꯝꯗ ꯑꯦꯛꯖꯥꯝꯁꯦ ꯁ꯭ꯇꯦꯞ ꯕꯥꯏ ꯁ꯭ꯇꯦꯞ ꯃꯌꯥꯝ ꯂꯩꯈ꯭ꯔꯦꯕꯀꯣ꯫ ꯍꯥꯏꯗꯤ ꯑꯦꯛꯖꯥꯝ ꯍꯥꯏꯔꯒ ꯑꯣꯟꯂꯤ ꯐꯥꯏꯅꯦꯜ ꯄ꯭ꯔꯣꯐ ꯑꯦꯛꯖꯥꯝ ꯊꯣꯛꯈꯛꯇꯪ ꯇꯧꯗꯦꯕꯀꯣ꯫ ꯑꯥꯏꯇꯦꯝ ꯍꯥꯏꯕ ꯑꯃ, ꯀꯥꯔꯠ ꯍꯥꯏꯕ ꯑꯃ, ꯇꯔꯝ ꯍꯥꯏꯕ ꯑꯃ ꯂꯩ꯫ ꯁꯤꯈꯩꯁꯦ ꯂꯣꯏꯅ ꯄꯥꯁ ꯇꯧꯅꯕ ꯍꯣꯠꯅꯔꯛꯄꯒꯤ ꯃꯥꯒꯤ ꯄ꯭ꯔꯦꯁꯔ ꯃꯌꯥꯝꯁꯦ, ꯁꯤꯃꯗꯤ ꯌꯥꯝ ꯋꯥꯏ ꯍꯥꯏꯇꯥꯔꯦ꯫ ꯑꯣꯀꯦ, ꯑꯣꯀꯦ꯫ ꯑꯁ, ꯑꯗꯣ ꯍꯣꯏ, ꯑꯗꯣ ꯑꯩ ꯂꯥꯁ ꯑꯣꯏꯅꯀꯣ, ꯅꯣꯏꯕꯥꯅꯤꯗ ꯍꯥꯏꯗꯤ ꯀꯩꯅꯣꯝꯇꯪꯒ ꯍꯥꯏꯖꯒꯦ꯫ ꯍꯥꯏꯗꯤ ꯍꯧꯖꯤꯛ ꯅꯧꯅ ꯑꯉꯥꯡꯀꯣ, ꯍꯥꯏꯗꯤ ꯃꯄꯥꯟ ꯂꯝꯗ ꯇꯝꯗꯧꯔꯤꯕ ꯑꯣꯏꯔꯣ, ꯅꯠꯇ꯭ꯔꯒꯅ ꯇꯝꯒꯦ ꯈꯟꯖꯔꯤꯕ ꯑꯣꯏꯔꯣꯀꯣ, ꯃꯣꯏꯒꯤ ꯈꯤꯇꯪ ꯅꯣꯂꯦꯖ ꯑꯣꯏꯅꯕ, ꯍꯥꯏꯗꯤ ꯁꯤꯁꯇꯔ ꯍꯣꯏꯅꯗꯤ ꯆꯍꯤ 5 ꯇꯝꯕ ꯂꯣꯏꯔꯛꯑꯕꯅꯤꯅ ꯑꯦꯛꯁꯄꯤꯔꯤꯌꯦꯟꯁ ꯍꯥꯏꯗꯣ ꯂꯩꯔꯦꯗꯅ, ꯃꯣꯏꯒꯤ ꯈꯤꯇꯪ ꯅꯣꯂꯦꯖꯇꯣ ꯂꯩꯅꯕꯒꯤꯗꯃꯛꯇꯅꯦ, ꯍꯥꯏꯗꯤ ꯈꯤꯇꯪ ꯇꯤꯞꯁ ꯃꯆꯥ ꯑꯃꯇꯪ ꯄꯤꯕꯤꯌꯨꯅꯦ꯫ ꯑꯩꯒꯤ ꯋꯥꯗꯤ ꯇꯝꯕ ꯆꯪꯉꯒꯗꯤ, ꯍꯥꯏꯗꯤ ꯏꯁꯥꯅ ꯇꯝꯒꯦ ꯈꯜꯂꯒ ꯆꯪꯉꯕꯅꯤꯅ, ꯑꯗꯩꯗꯤ ꯃꯃꯥ ꯕꯕꯥ ꯍꯣꯏꯁꯨ ꯄꯩꯁꯥꯗꯣ ꯃꯌꯥꯝ ꯇꯤꯡꯉꯒ ꯊꯥꯔꯛꯏꯅꯤ ꯅꯠꯇ꯭ꯔꯥ? ꯑꯗꯨꯅ ꯇꯝꯕ ꯆꯪꯉꯕꯅꯤꯅ ꯉꯝꯅꯤ ꯈꯜꯂꯒ ꯍꯣꯠꯅꯕꯤꯌꯣ ꯁꯤꯗ ꯂꯩ꯫ ꯍꯥꯏꯗꯤ ꯑꯩꯈꯣꯏꯁꯨ ꯄ꯭ꯔꯣꯐꯦꯁꯟ ꯑꯃ ꯄꯥꯏꯍꯧꯕ ꯍꯥꯏꯁꯦ ꯍꯌꯦꯡ ꯑꯩꯈꯣꯏꯒꯤ ꯃꯥꯏ ꯑꯣꯏꯗꯣꯏꯅꯤ꯫ ꯑꯗꯨꯅ ꯇꯝꯃꯤꯕ ꯆꯪꯉꯤꯕ ꯄꯣꯠꯇꯨꯗꯤ ꯉꯝꯅꯕ ꯍꯣꯠꯅꯕꯤꯔꯒ ꯂꯣꯏꯁꯤꯜꯂꯒ ꯊꯣꯛꯄꯤꯔꯛꯑꯣ ꯁꯤꯗ ꯂꯩꯔꯦ꯫ ꯑꯗꯨꯒ ꯃꯥꯔꯛ ꯋꯥꯡꯕ ꯋꯥꯡꯗꯕ ꯁꯤꯗ ꯀꯔꯤꯝ ꯃꯦꯇꯔ ꯑꯣꯏꯗꯦ꯫ ꯑꯗꯨ ꯅꯪꯒꯤ ꯄꯥꯁ ꯇꯧꯐꯝ ꯊꯣꯛꯄ ꯇꯧꯔꯒ ꯅꯣꯏ ꯃꯁꯦꯟ ꯑꯗꯨꯗ ꯀꯝꯄꯤꯇꯤꯁꯟ ꯇꯧꯅꯕꯩꯁꯨ ꯗꯔꯀꯥꯔ ꯑꯣꯏꯗꯦ꯫ ꯅꯁꯥ ꯅꯁꯥꯒꯤ ꯌꯦꯡꯉꯒ ꯍꯣꯠꯅꯔꯒ ꯄꯥꯁ ꯇꯧꯔꯒ ꯁꯤꯗ ꯊꯣꯛꯂꯛꯑꯒ FMGꯁꯦ ꯄꯥꯁ ꯊꯨꯅ ꯇꯧꯊꯣꯛꯄꯤꯕ, ꯁꯤꯁꯦ ꯑꯣꯏꯅ ꯈꯟꯕꯤꯌꯣ ꯁꯤꯗ ꯂꯩ ꯑꯩꯒꯤ ꯋꯥꯗꯤ꯫ ꯃꯥꯅꯦ, ꯃꯥꯅꯦ꯫ ꯁꯤꯁꯇꯔꯁꯨ ꯑꯝꯇꯪ ꯍꯥꯏꯕꯤꯌꯨ, ꯃꯣꯏꯒꯤ ꯅꯨꯡꯉꯥꯏ ꯈꯤꯇꯪ ꯇꯤꯞꯁ ꯑꯝꯇꯪ꯫ ꯇꯤꯌꯥꯔꯥꯅ ꯍꯥꯏꯕꯒꯤꯗ ꯑꯩ ꯈꯤꯇꯪ ꯑꯦꯗ ꯇꯧꯖꯔꯒꯦꯀꯣ꯫ ꯁꯤꯅ ꯍꯥꯏꯕ ꯂꯥꯏꯔꯤꯛ ꯄꯥꯕꯗꯤ ꯑꯗꯨꯝ ꯄꯥꯗꯣꯏ ꯂꯩꯔꯦꯕꯀꯣ꯫ ꯑꯗꯨꯗꯨꯒ ꯁꯔꯥꯎꯟꯗꯤꯡꯗ ꯉꯥꯡꯅꯕꯁꯦ, ꯁꯤꯁꯦ ꯑꯗꯨꯝ ꯃꯣꯏ ꯉꯥꯡꯅꯖꯁꯅꯣꯕꯀꯣ, ꯑꯗꯨꯗꯣ ꯇꯥꯕꯤꯗꯕ ꯑꯩꯈꯣꯏꯅ, ꯍꯥꯏꯗꯤ ꯑꯩꯈꯣꯏꯒꯤ ꯐꯣꯀꯁꯇꯣ ꯑꯗꯨꯝ ꯁ꯭ꯇ꯭ꯔꯦꯠꯇꯣ ꯑꯗꯨ ꯈꯛꯇꯪ ꯎꯔꯒꯅꯦ, ꯍꯥꯏꯅꯤꯡꯕ ꯍꯥꯏꯖꯁꯅꯣ, ꯉꯝꯃꯣꯏ ꯍꯥꯏꯒꯦꯔꯥ, ꯑꯃ ꯍꯥꯏꯒꯦꯔꯥ, ꯑꯗꯨꯝ ꯍꯥꯏꯖꯁꯅꯣꯕꯀꯣ꯫ ꯑꯗꯨꯒ ꯔꯤꯖꯜꯇ ꯑꯗꯨꯝ ꯈꯪꯗꯣꯏ ꯂꯩꯔꯦꯕꯀꯣ꯫ ꯗꯔꯀꯥꯔ ꯑꯣꯏꯌꯦ꯫ ꯁꯤ ꯑꯩ ꯏꯁꯥꯒꯤ ꯈꯟꯖꯧꯗꯣ, ꯃꯤꯅ ꯉꯥꯡꯕ ꯇꯥꯔꯨꯅꯨ ꯍꯥꯟꯅ꯫ ꯃꯤꯗꯣ ꯑꯗꯨꯝ ꯀꯣꯟꯅ ꯈꯪꯗꯧ ꯂꯩꯔꯦ꯫ ꯃꯥꯅꯦ, ꯃꯥꯅꯦ꯫ ꯍꯣꯏ, ꯑꯗꯣ ꯌꯥꯝ ꯅꯨꯡꯉꯥꯏꯖꯔꯦꯀꯣ, ꯑꯩ ꯁꯤꯁꯇꯔ ꯍꯣꯏꯅ ꯃꯇꯝ ꯀꯥꯏꯊꯣꯛꯄꯤꯔꯒ ꯉꯁꯤ ꯁꯤꯗ ꯂꯥꯛꯄꯤꯔꯒ, ꯍꯥꯏꯗꯤ ꯁꯨꯃꯥꯏꯅ ꯃꯌꯥꯝꯒꯤ ꯍꯦꯜꯞ ꯑꯣꯏꯅꯕ ꯚꯤꯗꯤꯑꯣꯗ ꯌꯥꯕꯤꯕꯁꯤꯁꯨ꯫ ꯑꯗꯣ ꯉꯁꯤꯒꯤ ꯚꯤꯗꯤꯑꯣꯁꯦ